ꯃꯃꯥꯡ ꯄꯨꯟꯁꯤꯕ ꯃꯌꯥꯝ, ꯑꯩꯒꯤ ꯃꯤꯡ ꯈꯨꯃꯨꯖꯝ ꯁ꯭ꯇꯥꯔꯁꯟ ꯀꯧꯋꯦ꯫ ꯑꯩꯁꯦ ꯍꯥꯟꯅ ꯌꯥꯝ ꯅꯣꯏꯔꯒ ꯂꯩꯔꯝꯃꯤꯀꯣ꯫ ꯇꯨ ꯍꯥꯏꯐꯦꯠ ꯌꯦꯡꯉꯣ, ꯑꯩꯒꯤ ꯕꯣꯗꯤꯁꯦ ꯄꯨꯔꯥ ꯐꯣꯔꯁꯥꯅꯤꯀꯣ ꯆꯠꯂꯝꯃꯤꯁꯦ꯫ ꯑꯗꯨꯕꯨ ꯑꯩ ꯍꯧꯖꯤꯛꯇꯤ ꯋꯦꯠ ꯂꯣꯁ ꯇꯧꯔꯒ ꯕꯣꯗꯤ ꯇ꯭ꯔꯥꯟꯁꯐꯣꯔꯃꯦꯁꯟ ꯇꯧꯔꯦ, ꯃꯁꯜ ꯕꯤꯜ ꯇꯧꯔꯦ, ꯁꯤꯛꯁ ꯄꯦꯛ ꯀꯥꯏꯗꯣ ꯎꯈꯥꯏꯔꯦꯕ꯫ ꯌꯦꯡꯉꯨꯀꯣ ꯁꯤꯁꯨ꯫ ꯑꯗꯣ ꯑꯩꯅ ꯁꯤꯒꯤ ꯕꯣꯗꯤ ꯇ꯭ꯔꯥꯟꯁꯐꯣꯔꯃꯦꯁꯟꯒꯤ ꯖꯔꯅꯤꯁꯦ ꯁꯤꯗ ꯆꯪꯉꯛꯄꯁꯤꯗ ꯑꯩꯅ ꯑꯩ ꯏꯁꯥꯅ ꯅꯣꯏꯔꯒ ꯂꯩꯔꯝꯃꯤꯁꯦ ꯀꯩꯒꯤꯅꯣ, ꯑꯗꯒꯤꯗꯤ ꯃꯤꯈꯩꯁꯤꯅ ꯅꯣꯏꯔꯒ ꯅꯣꯏꯕ ꯍꯟꯊꯕ ꯉꯝꯗ꯭ꯔꯤꯁꯦ ꯀꯩꯒꯤꯅꯣꯅ ꯊꯤꯗꯣꯛꯎꯕ ꯃꯇꯝꯗꯅꯦ, ꯑꯩꯈꯣꯏ ꯃꯤ ꯑꯌꯥꯝꯕꯅ ꯀꯃꯟ ꯑꯣꯏꯅ ꯇꯧꯅꯕ ꯑꯁꯣꯏꯕ ꯊꯕꯛ ꯈꯔ ꯂꯩꯔꯤꯕꯀꯣ꯫ ꯁꯤꯈꯩꯁꯦ ꯇꯧꯕꯁꯤꯅꯀꯣ, ꯏꯚꯟ ꯌꯦꯡꯉꯤꯕ ꯅꯪꯁꯨ ꯁꯤꯈꯩꯁꯤꯕꯨ ꯇꯧꯔꯒ ꯑꯗꯨꯝ ꯂꯩꯔꯕ, ꯅꯪ ꯋꯦꯠ ꯂꯣꯁ ꯇꯧꯕꯁꯦ ꯁꯨꯡꯉꯝ ꯉꯝꯃꯣꯏꯕ꯫ ꯑꯗꯨ ꯌꯥꯔꯦꯁꯦ, ꯉꯁꯤꯗꯒꯤ ꯁꯤ ꯁꯦꯝꯗꯣꯛꯃꯤꯟꯅꯔꯁꯦꯕꯀꯣ꯫ ꯑꯩ ꯉꯁꯤꯒꯤ ꯚꯤꯗꯤꯑꯣꯁꯤꯗ ꯃꯤꯈꯩꯅ ꯇꯧꯅꯕ ꯊꯕꯛ ꯇꯔꯦꯠ, ꯁꯤꯈꯩꯁꯤꯅꯀꯣ ꯅꯣꯏꯔꯒ ꯑꯗꯨꯝ ꯊꯝꯍꯟꯕ ꯍꯥꯏꯇꯥꯔꯦ ꯃꯣꯏ ꯃꯁꯥꯈꯩꯁꯦ, ꯑꯗꯨꯒꯤꯗꯣ ꯀꯩ ꯀꯩꯅꯣꯗꯣ ꯁꯤꯌꯔ ꯇꯧꯖꯔꯛꯑꯒꯦ꯫ ꯑꯍꯥꯟꯕꯗ ꯑꯦꯛꯁꯔꯁꯥꯏꯁꯇ, ꯀꯥꯔꯗꯤꯑꯣꯗ ꯌꯥꯝ ꯍꯦꯟꯅ ꯐꯣꯀꯁ ꯄꯤꯕ꯫ ꯍꯥꯏꯕꯗꯤꯀꯣ, ꯑꯩꯈꯣꯏꯅ ꯁꯨꯝ ꯇꯥꯔꯒ ꯂꯥꯛꯑꯦꯕ, ꯋꯦꯠ ꯂꯣꯁ ꯇꯧꯒꯦ ꯍꯥꯏꯔꯒꯗꯤ, ꯅꯣꯏꯕ ꯍꯟꯊꯍꯟꯒꯦ ꯍꯥꯏꯔꯒꯗꯤ ꯀꯥꯔꯗꯤꯑꯣ ꯌꯥꯝ ꯇꯧ, ꯍꯨꯃꯥꯡ ꯌꯥꯝ ꯂꯧꯊꯣꯛꯑꯣ, ꯑꯗꯨ ꯑꯗꯥꯅ꯫ ꯁꯤꯒꯤꯁꯤꯅ ꯃꯔꯝ ꯑꯣꯏꯔꯒꯀꯣ, ꯑꯩꯈꯣꯏꯅ ꯑꯍꯥꯟꯕ ꯋꯦꯠ ꯂꯣꯁ ꯇꯧꯅꯕ ꯍꯣꯠꯅꯔꯛꯄꯗ ꯅꯝꯕꯔ 1 ꯇꯧꯗꯣꯏꯁꯦ ꯑꯗꯨꯝ ꯋꯥꯀꯤꯡ ꯆꯦꯟꯕ ꯍꯧꯒꯠꯂꯛꯑꯅꯤ, ꯑꯩꯈꯣꯏꯁꯦ ꯍꯛꯆꯥꯡ ꯁꯥꯖꯦꯜ ꯇꯧꯕ ꯍꯧꯒꯠꯂꯛꯑꯅꯦꯕꯀꯣ꯫ ꯁꯤꯒꯤꯁꯦ ꯌꯥꯝ ꯐꯩꯌꯦꯕ, ꯅꯪꯉꯣꯟꯗ ꯃꯇꯦꯡꯁꯨ ꯄꯥꯡꯒꯅꯦꯕ, ꯀꯩꯅꯣ, ꯑꯗꯨꯝꯕ ꯍꯛꯆꯥꯡ ꯁꯥꯖꯦꯜꯒꯨꯝꯕ ꯇꯧꯔꯛꯄꯁꯤꯅ ꯋꯦꯠ ꯂꯣꯁꯇ꯫ ꯑꯗꯨꯃꯛꯄꯨ ꯀꯥꯔꯗꯤꯑꯣ ꯇꯧꯕꯗꯒꯅꯦ, ꯀꯥꯔꯗꯤꯑꯣꯅ ꯂꯧꯔꯤꯕ ꯊꯧꯗꯥꯡꯁꯦ ꯑꯩꯈꯣꯏꯅ ꯋꯦꯠ ꯂꯣꯁꯀꯤ, ꯁꯤꯗꯤ ꯌꯥꯝ ꯊꯤꯅ ꯄꯤꯛꯑꯦꯕ ꯏꯆꯤꯟ ꯏꯅꯥꯎꯁꯦ꯫ ꯅꯪꯒꯤ ꯃꯦꯟꯇꯦꯜ ꯍꯦꯜꯊ ꯑꯗꯨ ꯑꯗꯥ ꯑꯣꯚꯔꯑꯣꯜ ꯍꯦꯜꯊꯀꯤ ꯑꯣꯏꯅꯗꯤ ꯌꯥꯝ ꯀꯥꯟꯅꯩꯌꯦꯕꯀꯣ꯫ ꯑꯗꯨꯃꯛꯄꯨ ꯋꯦꯠ ꯂꯣꯁꯀꯤ ꯑꯣꯏꯅꯗꯤ ꯁꯤꯒꯤ ꯀꯥꯔꯗꯤꯑꯣꯒꯨꯝꯕ ꯑꯦꯛꯁꯔꯁꯥꯏꯁꯁꯤꯅ ꯂꯧꯔꯤꯕ ꯔꯣꯜꯁꯦ ꯌꯥꯝ ꯊꯤꯅ ꯄꯤꯛꯑꯦ꯫ ꯑꯗꯨꯅꯅꯦ, ꯅꯪꯅ ꯗꯥꯏꯠꯇ ꯑꯣꯏꯅ ꯍꯦꯟꯅ ꯐꯣꯀꯁ ꯄꯤꯕꯤꯒꯗꯕꯅꯦꯕ꯫ ꯀꯥꯔꯗꯤꯑꯣ ꯌꯥꯝ ꯍꯦꯟꯅ ꯇꯧꯁꯟꯕ, ꯑꯦꯛꯁꯔꯁꯥꯏꯁ ꯌꯥꯝ ꯍꯦꯟꯅ ꯇꯧꯁꯜꯂꯒ ꯗꯥꯏꯠꯇ ꯁꯣꯏꯔꯛꯑꯒꯗꯤ ꯁꯨꯡꯌꯥ ꯌꯥꯔꯣꯏꯕ꯫ ꯑꯗꯨꯒꯤ ꯁꯔꯨꯛꯅꯦ, ꯗꯥꯏꯠꯇ ꯍꯦꯟꯅ ꯐꯣꯀꯁ ꯄꯤꯕꯤꯔꯒ ꯅꯪ ꯀꯥꯔꯗꯤꯑꯣꯁꯦ ꯁꯨꯡꯌꯥꯎ ꯌꯥꯎꯗ꯭ꯔꯒꯁꯨ ꯌꯥꯒꯅꯦꯕ꯫ ꯀꯥꯔꯗꯤꯑꯣ ꯑꯗꯨꯝ ꯇꯧꯀꯣ, ꯇꯧꯒꯅꯣ ꯍꯥꯏꯕꯗꯤ ꯅꯠꯇꯦ, ꯑꯗꯨꯃꯛꯄꯨ ꯀꯥꯔꯗꯤꯑꯣꯗ ꯌꯥꯝ ꯍꯦꯟꯅ ꯐꯣꯀꯁ ꯄꯤꯕ, ꯑꯦꯛꯁꯔꯁꯥꯏꯁꯇ ꯌꯥꯝ ꯍꯦꯟꯅ ꯐꯣꯀꯁ ꯄꯤꯕꯤꯕꯁꯦ ꯃꯤ ꯑꯌꯥꯝꯕ ꯇꯧꯅꯩꯀꯣ꯫ ꯑꯗꯨꯃꯥꯏꯅ ꯑꯗꯨꯝ ꯇꯧꯔꯒ ꯅꯪꯅ ꯗꯥꯏꯠꯁꯦ ꯃꯦꯟꯇꯦꯟ ꯇꯧꯗ꯭ꯔꯒꯗꯤꯅꯦ, ꯅꯪ ꯋꯦꯠ ꯂꯣꯁ ꯇꯧꯕꯅꯦ ꯁꯨꯡꯉꯝ ꯉꯝꯃꯣꯏꯕ꯫ ꯑꯗꯨꯒ ꯑꯅꯤꯁꯨꯕ ꯑꯣꯏꯅ ꯆꯥꯕꯒꯤ ꯃꯇꯥꯡꯗ ꯑꯃꯨꯛ ꯍꯥꯏꯔꯛꯑꯒꯦꯕꯀꯣ꯫ ꯄ꯭ꯔꯣꯇꯤꯟ ꯌꯥꯝ ꯋꯥꯠꯂꯒ ꯆꯥꯏꯌꯦꯕ꯫ ꯑꯩꯈꯣꯏꯒꯤ ꯂꯩꯅꯔꯤꯕ ꯆꯤꯟꯖꯥꯛ, ꯑꯩꯈꯣꯏꯒꯤ ꯍꯧꯖꯤꯛ ꯂꯥꯏꯐꯁ꯭ꯇꯥꯏꯜ, ꯑꯩꯈꯣꯏꯒꯤ ꯃꯅꯤꯄꯨꯔꯗ ꯑꯌꯥꯝꯕ ꯇꯧꯅꯔꯤꯁꯦ, ꯄ꯭ꯔꯣꯇꯤꯟ ꯂꯣꯏꯅꯃꯛ ꯏꯃꯨꯡꯗ ꯆꯪꯉꯒ ꯌꯦꯡꯕ ꯃꯇꯝꯗ ꯄ꯭ꯔꯣꯇꯤꯟ ꯋꯥꯠꯂꯝꯒꯅꯦꯕ꯫ ꯁꯥ ꯉꯥꯒꯁꯦ ꯃꯤ ꯅꯣꯡ ꯐꯥꯗꯣꯛ ꯑꯣꯏꯅ ꯆꯥꯅꯩꯌꯦꯕ, ꯅꯨꯡꯇꯤꯖꯥꯒꯤ ꯆꯥꯕꯁꯦ ꯀꯩꯁꯨ ꯑꯣꯏꯅ ꯆꯥꯟꯅꯗꯦꯕ꯫ ꯑꯇꯣꯞꯄ ꯑꯩꯈꯣꯏ ꯆꯥꯛꯀꯨꯝꯕ ꯌꯥꯝ ꯆꯥꯔꯅꯤ, ꯍꯤꯟꯖꯥꯡꯒꯨꯝꯕ ꯌꯥꯝ ꯆꯥꯔꯅꯤ, ꯚꯦꯖꯤꯇꯦꯕꯜꯒꯕꯨꯗꯤ ꯌꯥꯝ ꯆꯥꯅꯩꯀꯣ, ꯑꯗꯨꯃꯛꯄꯨ ꯄ꯭ꯔꯣꯇꯤꯟꯗꯤ ꯌꯥꯝ ꯅꯦꯝꯅ ꯆꯥꯅꯩꯌꯦꯕꯀꯣ꯫ ꯄ꯭ꯔꯣꯇꯤꯟ ꯅꯦꯝꯕꯁꯤꯅꯀꯣ, ꯑꯩꯈꯣꯏ ꯄ꯭ꯔꯣꯇꯤꯟ ꯅꯦꯝꯕꯁꯤꯅ ꯀꯩꯗꯧꯔꯦ? ꯃꯁꯜ ꯕꯤꯜ ꯇꯧꯕ ꯉꯝꯃꯔꯣꯏ꯫ ꯃꯁꯜ ꯕꯤꯜ ꯇꯧꯔꯛꯄꯁꯦ ꯅꯣꯏꯅ ꯐꯤꯠ ꯑꯣꯏꯕ ꯑꯗꯨ ꯑꯗꯥ ꯈꯛꯀꯤꯁꯨ ꯈꯟꯒꯅꯨꯕ꯫ ꯃꯁꯜ ꯌꯥꯝ ꯌꯥꯝꯃꯤꯈꯩꯅꯦ ꯅꯪ ꯃꯦꯇꯥꯕꯣꯂꯤꯖꯝ ꯕꯨꯁ ꯇꯧꯔꯛꯀꯅꯦꯕ꯫ ꯍꯥꯏꯗꯤ ꯑꯩꯈꯣꯏꯒꯤ ꯕꯣꯗꯤꯁꯦ ꯔꯦꯁ ꯂꯩꯕ ꯃꯇꯝꯗ, ꯍꯧꯖꯤꯛ ꯑꯩ ꯁꯨꯃꯥꯏꯅ ꯂꯩꯕ ꯃꯇꯝꯗ, ꯔꯦꯁ ꯂꯩꯌꯦꯅ ꯇꯧꯔꯤꯗꯤ, ꯁꯨꯃꯥꯏꯅ ꯂꯩꯕ ꯃꯇꯝꯗ ꯃꯁꯥ ꯃꯇꯣꯝꯇ ꯀꯦꯂꯣꯔꯤꯁꯦ ꯕꯔꯟ ꯇꯧꯗꯣꯏꯅꯦꯕ꯫ ꯁꯤꯒꯤ ꯀꯦꯂꯣꯔꯤꯁ ꯕꯔꯟ ꯇꯧꯕꯁꯦ ꯅꯪ ꯃꯁꯜ ꯋꯥꯡꯉꯤꯈꯩ, ꯃꯁꯜ ꯌꯥꯝꯃꯤꯈꯩ ꯍꯥꯏꯕ, ꯃꯁꯜ ꯌꯥꯝꯃꯤꯈꯩ ꯀꯦꯂꯣꯔꯤꯁ ꯍꯦꯟꯅ ꯕꯔꯟ ꯇꯧꯕ ꯉꯝꯃꯛꯀꯅꯦꯕꯀꯣ꯫ ꯑꯗꯒꯤꯗꯤ ꯄ꯭ꯔꯣꯇꯤꯟ ꯆꯥꯕꯁꯦ, ꯄ꯭ꯔꯣꯇꯤꯟ ꯆꯥꯕꯒꯤ ꯀꯥꯟꯅꯕ ꯑꯃꯁꯨ ꯍꯥꯏꯖꯒꯦꯀꯣ꯫ ꯄ꯭ꯔꯣꯇꯤꯟꯒꯨꯝꯕ ꯋꯥꯡꯅ ꯆꯥꯔꯒꯗꯤ ꯅꯪ ꯌꯥꯝ ꯊꯤꯅ ꯁꯦꯁꯤꯌꯦꯇꯤꯡ ꯑꯣꯏꯕ ꯄꯣꯠꯅꯦꯕ ꯃꯣꯏꯁꯦ, ꯍꯥꯏꯗꯤ ꯄꯨꯛ ꯌꯥꯝ ꯊꯟꯕ ꯄꯣꯠꯅꯦꯕ꯫ ꯑꯗꯨꯅ ꯈꯔ ꯆꯥꯈꯤꯕ ꯃꯇꯝꯗ ꯅꯪ ꯄꯨꯛ ꯑꯗꯨꯝ ꯊꯜꯂꯒ ꯂꯩꯕꯒꯤ ꯅꯪ ꯆꯤꯠ ꯇꯧꯕ ꯑꯣꯔ ꯑꯦꯛꯁꯇ꯭ꯔꯥ ꯀꯦꯂꯣꯔꯤꯁ ꯀꯟꯖꯨꯝ ꯇꯧꯕꯁꯦ ꯁꯤꯗꯒꯤ ꯉꯥꯛꯊꯣꯛꯀꯅꯦꯕ ꯅꯪ ꯄ꯭ꯔꯣꯇꯤꯟ ꯌꯥꯝ ꯋꯥꯡꯅ ꯆꯥꯔꯛꯄꯁꯤꯅꯀꯣ꯫ ꯑꯗꯨꯅ ꯏꯆꯤꯟ ꯏꯅꯥꯎꯁꯤꯡ, ꯄ꯭ꯔꯣꯇꯤꯟ ꯌꯥꯝ ꯅꯦꯝꯅ ꯆꯥꯅꯕꯅꯤꯀꯣ ꯑꯩꯈꯣꯏ ꯁ꯭ꯋꯥꯏꯒꯤꯁꯦ꯫ ꯑꯗꯣ ꯄ꯭ꯔꯣꯇꯤꯟ ꯋꯥꯡꯅ ꯑꯣꯏꯅ ꯆꯥꯕꯤꯌꯨ꯫ ꯑꯗꯨꯒ ꯑꯍꯨꯝꯁꯨꯕ ꯑꯣꯏꯅꯀꯣ, ꯂꯤꯀ꯭ꯋꯤꯠ ꯀꯦꯂꯣꯔꯤꯁ ꯌꯥꯝ ꯀꯟꯖꯨꯝ ꯇꯧꯕ꯫ ꯂꯤꯀ꯭ꯋꯤꯠ ꯀꯦꯂꯣꯔꯤꯁ ꯍꯥꯏꯕꯁꯦꯀꯣ, ꯍꯩ ꯃꯍꯤꯒꯨꯝꯕ, ꯁꯨꯒꯔꯤ ꯑꯥꯏꯇꯦꯝꯁ ꯍꯥꯏꯇꯥꯔꯦꯅꯦ, ꯁꯨꯒꯔꯤ ꯗ꯭ꯔꯤꯡꯛꯁ, ꯑꯗꯨꯒꯨꯝꯕ ꯃꯌꯥꯝꯁꯦ ꯌꯥꯝ ꯀꯟꯖꯨꯝ ꯇꯧꯕꯁꯦ ꯑꯩꯈꯣꯏꯗ ꯀꯥꯟꯅꯗꯕꯗ ꯑꯦꯛꯁꯇ꯭ꯔꯥ ꯀꯦꯂꯣꯔꯤꯁ ꯉꯥꯛꯇꯅꯦꯕ ꯂꯥꯛꯇꯣꯏꯁꯦ꯫ ꯂꯤꯀ꯭ꯋꯤꯠ ꯀꯦꯂꯣꯔꯤꯁ ꯈꯨꯗꯤꯡꯃꯛ ꯐꯠꯇꯦꯗꯤ ꯍꯥꯏꯕ ꯌꯥꯔꯣꯏ꯫ ꯀꯣꯐꯤ ꯂꯩꯔꯤ, ꯗꯥꯏꯠ ꯀꯣꯛ ꯂꯩꯔꯤ, ꯑꯗꯨꯒꯨꯝꯕ ꯑꯐ ꯑꯐꯕ ꯈꯔꯗꯤ ꯂꯩꯔꯤꯕꯀꯣ꯫ ꯑꯗꯨꯕꯨ ꯑꯩꯈꯣꯏ ꯀꯃꯟ ꯑꯣꯏꯅ ꯑꯌꯥꯝꯕ ꯑꯩꯈꯣꯏꯅ ꯀꯟꯖꯨꯝ ꯇꯧꯅꯔꯤꯁꯦ ꯁꯤꯗꯤ ꯐꯠꯇꯕ ꯉꯥꯛꯇꯅꯦꯕ꯫ ꯁ꯭ꯄ꯭ꯔꯥꯏꯠ ꯍꯥꯏꯔꯤꯁꯤꯅꯦ, ꯀꯣꯀꯥ ꯀꯣꯂꯥ ꯍꯥꯏꯔꯤꯁꯤꯅꯦ, ꯃꯖꯥ ꯍꯥꯏꯔꯤꯁꯤꯅꯦ, ꯑꯗꯨꯒꯨꯝꯕ ꯃꯌꯥꯝꯁꯦ, ꯁꯤꯒꯤ ꯄꯣꯠꯁꯤꯗꯤꯅꯦ ꯑꯩꯈꯣꯏꯅ ꯆꯥꯔꯕ ꯃꯇꯨꯡꯗ ꯇꯣꯉꯥꯟꯅ ꯑꯦꯛꯁꯇ꯭ꯔꯥꯅꯦꯕ ꯑꯣꯏꯅ ꯂꯥꯛꯇꯣꯏꯁꯦ꯫ ꯑꯩꯈꯣꯏꯅ ꯉꯁꯤꯒꯤ ꯆꯥꯐꯝ ꯊꯣꯛꯄ 1000ꯒꯤ ꯀꯦꯂꯣꯔꯤ, 1000 ꯀꯦꯂꯣꯔꯤ ꯆꯥꯔꯦ ꯍꯥꯏꯁꯦꯕꯀꯣ꯫ ꯑꯗꯣ ꯅꯪꯅ ꯂꯤꯀ꯭ꯋꯤꯠ ꯀꯦꯂꯣꯔꯤꯁꯦ ꯊꯛꯆꯜꯂꯦ ꯍꯥꯏꯔꯒꯗꯤ ꯅꯪ 1010, 1010ꯕꯨ ꯅꯠꯇꯦꯅꯦ, ꯑꯩꯅ ꯍꯥꯏꯁꯦ ꯁꯣꯏꯔꯦ, 10 ꯀꯦꯂꯣꯔꯤꯁ ꯈꯛꯇꯪ ꯅꯠꯇꯦ, ꯑꯗꯨꯝ ꯀꯦꯂꯣꯔꯤꯁꯨ ꯋꯥꯡꯕꯅꯦꯕ, 100 ꯀꯦꯂꯣꯔꯤꯁ ꯑꯦꯛꯁꯇ꯭ꯔꯥ ꯂꯥꯛꯇꯣꯏꯅꯦꯕ꯫ ꯑꯗꯣ ꯆꯥꯛ ꯆꯥꯕꯒꯨꯝꯕꯗ ꯑꯣꯏꯔꯗꯤ ꯍꯥꯏꯒꯨꯝꯅ ꯄꯨꯛꯄꯨ ꯊꯟꯅꯤꯅꯦ꯫ ꯑꯗꯣ ꯍꯧꯖꯤꯛꯀꯤꯁꯤꯗꯤ ꯄꯨꯛ ꯊꯜꯂꯕ ꯃꯇꯨꯡꯗ ꯑꯦꯛꯁꯇ꯭ꯔꯥ ꯍꯥꯞꯆꯤꯜꯂꯛꯇꯣꯏꯅꯦꯕ꯫ ꯁꯤꯒꯤꯁꯦ ꯑꯩꯒꯤ ꯀ꯭ꯂꯥꯏꯟ ꯏꯌꯥꯝꯕ ꯑꯃꯗ ꯊꯣꯛꯑꯦ꯫ ꯃꯥꯁꯦ ꯋꯦꯠ ꯂꯣꯁ ꯀꯦꯖꯤ 5ꯃꯨꯛꯀ ꯇꯧꯔꯦꯀꯣ ꯃꯥꯁꯦ꯫ ꯑꯗ ꯃꯥ ꯍꯥꯏꯌꯦꯕꯀꯣ, ꯑꯍꯥꯟꯕ ꯑꯩꯒ ꯂꯥꯛꯄꯁꯦ, "ꯑꯁ ꯏꯅꯥꯎ, ꯑꯩꯗꯤ ꯀꯩꯅꯣꯅꯦ, ꯀꯩꯅꯣꯕꯨ ꯊꯛꯆꯜꯂꯨꯏꯅꯦ, ꯁ꯭ꯄ꯭ꯔꯥꯏꯠꯀꯨꯝꯕꯁꯦ ꯄꯨꯛ ꯇꯨꯝꯅꯕꯅꯦ ꯀꯥꯏꯅ, ꯄꯨꯛꯇꯗꯤ ꯅꯨꯡꯉꯥꯏꯕꯗꯣ ꯑꯗꯨꯒꯤꯗꯃꯛꯇ ꯊꯛꯆꯜꯂꯨꯏꯅꯦꯅ" ꯍꯥꯏꯅꯦꯕ꯫ ꯁ꯭ꯄ꯭ꯔꯥꯏꯠꯀꯁꯦ ꯑꯗꯨꯝ ꯊꯛꯑꯦꯅ ꯂꯨꯄꯥ 20 20 ꯄꯤꯕꯗꯣꯅ꯫ ꯑꯗꯣ ꯑꯩꯅ, "ꯏꯌꯥꯝꯕ, ꯑꯗꯨꯒꯤꯗꯣ ꯌꯥꯝ ꯊꯤꯅ ꯁꯣꯏꯔꯦ, ꯑꯗꯨꯒꯤ ꯄꯣꯠꯇꯣ ꯑꯦꯛꯁꯇ꯭ꯔꯥ ꯀꯦꯂꯣꯔꯤꯁꯅꯦ ꯑꯗꯨ ꯂꯥꯛꯇꯣꯏꯗꯣ, ꯑꯗꯨ ꯊꯛꯄꯤꯒꯅꯣꯅ" ꯍꯥꯏꯕ꯫ ꯑꯗꯨꯅ ꯂꯤꯀ꯭ꯋꯤꯠ ꯀꯦꯂꯣꯔꯤꯁꯦ, ꯐꯣꯔ ꯑꯦꯛꯖꯥꯝꯄꯜ, ꯑꯩ ꯌꯨꯕꯨ ꯉꯁꯥꯏꯗꯩ ꯄꯟꯗꯦ, ꯌꯨꯒꯨꯝꯕꯒ ꯌꯥꯝ ꯊꯛꯑꯗꯤꯅꯦ ꯑꯗꯨꯝ ꯅꯣꯏꯔꯒꯅꯦ ꯅꯕꯨꯛꯇꯣ ꯍꯨꯏꯇ꯭ꯔꯤꯃꯨꯛ ꯀꯪꯉꯒ ꯂꯩꯒꯤꯅꯤ꯫ ꯁꯤꯅꯤ ꯑꯩꯅ ꯍꯥꯏꯖꯔꯤꯁꯦꯀꯣ꯫ ꯑꯗꯨꯅ ꯂꯤꯀ꯭ꯋꯤꯠ ꯀꯦꯂꯣꯔꯤꯁꯦ ꯌꯥꯔꯤꯈꯩ ꯀꯟꯖꯨꯝ ꯇꯧꯕꯤꯒꯅꯣ꯫ ꯑꯗꯨꯒ ꯃꯔꯤꯁꯨꯕ ꯃꯇꯝꯁꯤꯅꯅꯦ ꯑꯃꯨꯛꯅꯦ ꯁꯣꯏꯕꯁꯦ, ꯄ꯭ꯔꯣꯄꯔ ꯁ꯭ꯂꯤꯞ ꯑꯃ ꯇꯧꯗꯕ꯫ ꯄ꯭ꯔꯣꯄꯔ ꯁ꯭ꯂꯤꯞ ꯇꯧꯗꯕꯁꯦꯀꯣ, ꯁꯤꯃꯁꯨ ꯑꯩ ꯀ꯭ꯂꯥꯏꯟ ꯏꯆꯦ ꯑꯃꯗ ꯊꯣꯛꯏꯅꯦ, ꯋꯥꯔꯤ ꯂꯤꯒꯦꯕꯀꯣ꯫ ꯐꯖꯅ ꯇꯨꯝꯗ꯭ꯔꯒꯗꯤꯅꯦ ꯑꯩꯈꯣꯏꯒꯤ ꯆꯥꯔꯝ ꯊꯛꯂꯝ ꯈꯪꯗꯕ, ꯑꯩꯈꯣꯏꯒꯤ ꯆꯥꯕꯒꯤ ꯁꯥꯏꯀꯜꯁꯦ ꯁꯤꯗ ꯁꯣꯛꯂꯛꯀꯅꯦꯕꯀꯣ꯫ ꯉꯍꯥꯟ ꯀꯃꯥꯏꯅ ꯇꯧꯒꯦꯗ, ꯑꯩ ꯏꯆꯦ ꯑꯃ ꯀ꯭ꯂꯥꯏꯟꯁꯤꯅꯀꯣ, ꯃꯥ ꯍꯥꯏꯁꯦ ꯑꯍꯤꯡꯗ ꯃꯥꯁꯦ ꯆꯥꯛ ꯂꯥꯝꯃꯛꯑꯦꯅ ꯑꯩꯉꯣꯟꯗ ꯍꯥꯏꯔꯛꯄꯀꯣ꯫ ꯄꯨꯡ 3, 4 ꯁ꯭ꯋꯥꯏꯁꯤꯗ ꯆꯥꯛ ꯂꯥꯝꯃꯛꯑꯦꯅ ꯑꯩꯉꯣꯟꯗ ꯍꯥꯏꯔꯛꯄ꯫ ꯑꯗ ꯑꯩꯅ ꯊꯥꯖꯗꯦꯕꯀꯣ, ꯊꯥꯖꯗꯦꯗꯤ ꯃꯥꯅ ꯑꯩꯉꯣꯟꯗ ꯃꯤꯅꯝꯕ ꯑꯣꯏꯗꯕ ꯉꯥꯡꯉꯦꯅ ꯊꯥꯖꯗꯕ ꯅꯠꯇꯕ, ꯆꯥꯛ ꯂꯥꯝꯃꯛꯄꯒꯤ ꯃꯔꯝꯁꯦ ꯁꯨꯡꯂꯩ ꯂꯩꯇꯦꯕ꯫ ꯍꯥꯏꯗꯤ ꯃꯥꯒꯤ ꯆꯥꯐꯝ ꯊꯣꯛꯄ ꯑꯗꯨꯝ ꯄꯤꯖꯔꯤꯅꯦꯕꯀꯣ꯫ ꯑꯩꯈꯣꯏꯒꯤ ꯋꯦꯠ ꯂꯣꯁꯁꯦ ꯌꯥꯝ ꯍꯦꯟꯅ ꯑꯦꯒ꯭ꯔꯦꯁꯤꯞ ꯑꯣꯏꯕ ꯗꯥꯏꯠ ꯅꯠꯇꯦꯕ ꯑꯩꯅ ꯑꯩꯒꯤ ꯀ꯭ꯂꯥꯏꯟꯈꯩꯗ ꯄꯤꯔꯤꯁꯦ꯫ ꯑꯗꯨꯅ ꯑꯩꯁꯦ ꯊꯥꯖꯗ꯭ꯔꯦꯕꯀꯣ, ꯊꯥꯖꯕꯗꯤ꯫ ꯑꯗꯨꯒ ꯉꯥꯏꯍꯥꯛ ꯋꯥꯔꯤ ꯁꯥꯟꯅꯔ ꯃꯇꯨꯡꯗ ꯊꯣꯛꯂꯛꯑꯦꯕ, ꯃꯥꯁꯦ ꯄꯨꯡ 3 ꯑꯗꯨꯋꯥꯏꯗ ꯇꯨꯝꯃꯒ ꯂꯩꯔꯝꯃꯦꯕ꯫ ꯄꯨꯡ 3 ꯑꯗꯨꯋꯥꯏꯗ ꯇꯨꯝꯃꯒ ꯂꯩꯔꯝꯃꯒꯗꯤ ꯀꯝꯄꯜꯁꯔꯤ ꯄꯨꯡ 4 ꯁ꯭ꯋꯥꯏ ꯆꯥꯛ ꯂꯥꯝꯃꯛꯄꯁꯦ ꯃꯁꯥꯅ ꯇꯥꯕꯅꯦ ꯃꯤ꯫ ꯌꯦꯡꯉꯨ, ꯅꯪ ꯅꯁꯥ ꯅꯇꯣꯝꯇ ꯀꯃꯟ ꯁꯦꯟꯁ ꯅꯠꯇ꯭ꯔꯕ? ꯄꯨꯡ ꯅꯪꯅ 9, 10 ꯁ꯭ꯋꯥꯏꯗ ꯇꯨꯝꯃꯒ ꯄꯣꯊꯥꯔꯒ ꯔꯦꯁ ꯂꯩꯒꯗꯕ ꯃꯇꯝꯗꯨꯗ ꯅꯪ ꯑꯗꯨꯝ ꯑꯦꯛꯇꯤꯚ ꯑꯣꯏꯔꯒ, ꯍꯣꯏ, ꯑꯦꯛꯇꯤꯚ ꯑꯣꯏꯅ ꯅꯪ ꯆꯠꯇꯅ ꯈꯣꯠꯇꯅ ꯂꯩ ꯍꯥꯏꯕꯗꯤ ꯅꯠꯇꯦ, ꯁꯦꯃꯤ ꯔꯦꯁ ꯍꯥꯏꯒꯗ꯭ꯔꯥ ꯀꯩꯅꯣ, ꯔꯦꯁ ꯐꯖꯅ ꯄ꯭ꯔꯣꯄꯔ ꯔꯦꯁ ꯂꯩꯒꯗꯕꯗꯣ ꯂꯩꯇ꯭ꯔꯦꯕ꯫ ꯅꯪ ꯐꯣꯟ ꯄꯥꯏꯔꯒ ꯃꯦꯠꯇꯅ ꯈꯣꯠꯇꯅ ꯂꯩꯔꯕꯅꯤꯅ ꯅꯪ ꯆꯥꯛ ꯂꯥꯝꯃꯛꯄꯁꯦ ꯃꯁꯥꯅ ꯇꯥꯕꯅꯦꯕ꯫ ꯑꯗꯨꯅ ꯐꯖꯅ ꯇꯨꯝꯗꯕꯤꯗ ꯇꯨꯝꯕꯒꯨꯝꯕ ꯌꯥꯝ ꯍꯦꯟꯅ ꯆꯥꯡ ꯅꯥꯏꯗꯕ, ꯃꯊꯣꯡ ꯃꯔꯝ ꯈꯪꯗ꯭ꯔꯕꯁꯦ, ꯑꯗꯨ ꯑꯣꯏꯔꯒꯗꯤ ꯅꯣꯏꯕꯒꯤ ꯃꯆꯥꯛ ꯑꯃꯁꯨ ꯑꯗꯨꯁꯨ ꯑꯗꯨꯝ ꯑꯣꯏꯒꯅꯤꯀꯣ꯫ ꯑꯗꯨꯅ ꯐꯖꯅ ꯄ꯭ꯔꯣꯄꯔ ꯔꯦꯁ ꯑꯃ ꯂꯩꯔꯕ, ꯐꯖꯅ ꯗꯥꯏꯠ ꯑꯣꯏꯅ ꯃꯦꯟꯇꯦꯟ ꯇꯧꯔꯛꯄ ꯃꯇꯝꯗꯅꯦꯕ ꯋꯦꯠ ꯂꯣꯁ ꯇꯧꯔꯛꯇꯣꯏꯁꯦ꯫ ꯑꯗꯨꯒ ꯇꯨꯝꯕꯁꯦ ꯂꯣꯏꯔꯒꯀꯣ, ꯃꯊꯪꯗꯅ ꯑꯃꯨꯛꯀꯣ, ꯁꯤꯃꯁꯨ ꯑꯔꯣꯏꯕꯤ ꯀꯃꯟꯅꯦ ꯇꯧꯔꯤꯁꯦ, ꯐꯖꯅ ꯑꯩꯈꯣꯏꯒꯤ ꯀꯦꯂꯣꯔꯤꯁꯦ ꯇ꯭ꯔꯦꯛ ꯇꯧꯗꯕ꯫ ꯁꯤꯃꯁꯨꯀꯣ, ꯑꯩ ꯋꯥꯔꯤꯒꯁꯦ ꯀ꯭ꯂꯥꯏꯟꯈꯩꯗ ꯊꯣꯛꯂꯛꯄ ꯑꯌꯥꯝꯕ ꯉꯥꯛꯇ ꯑꯣꯏꯌꯦꯕꯀꯣ꯫ ꯀ꯭ꯂꯥꯏꯟꯈꯩꯁꯦ ꯑꯩ ꯐꯣꯝ ꯃꯦꯟꯁꯤꯜꯂꯛꯄꯁꯦ ꯑꯩ 150 ꯑꯔꯥꯎꯟ ꯃꯤ 150ꯃꯨꯛꯅꯦꯕ ꯍꯧꯖꯤꯛ ꯐꯣꯝ ꯃꯦꯟꯁꯤꯜꯂꯛꯏꯁꯦ꯫ ꯁꯤꯗ ꯑꯩꯅ ꯍꯪꯕꯁꯦꯀꯣ, ꯀꯩ ꯀꯩ ꯆꯥꯔꯦꯅ ꯍꯪꯕꯁꯦꯀꯣ, ꯃꯣꯏ ꯍꯦꯜꯗꯤ ꯐꯨꯗꯁꯀꯗꯤ ꯑꯌꯥꯝꯕ ꯂꯣꯏ ꯆꯥꯔꯅꯤ, ꯃꯔꯝꯗꯤ ꯋꯦꯠ ꯂꯣꯁ ꯇꯧꯅꯕꯅꯦ ꯀꯥꯏꯅ ꯃꯣꯏꯁꯦ ꯍꯣꯠꯅꯖꯔꯕꯅꯤꯀꯣ꯫ ꯑꯗ ꯑꯩꯅ ꯆꯥꯛꯅ ꯒ꯭ꯔꯥꯝ ꯀꯌꯥꯝ ꯆꯥꯏꯅꯣ, ꯑꯣꯠꯁꯅ ꯀꯌꯥꯝ ꯆꯥꯏꯅꯣ ꯍꯪꯉꯗꯤ ꯁꯨꯡꯈꯨꯝ ꯈꯨꯝꯃꯣꯏꯕ꯫ ꯑꯗꯨꯗꯤ ꯃꯔꯝꯗꯤ ꯃꯣꯏ ꯑꯩ ꯆꯥꯐꯝ ꯊꯣꯛꯄ ꯈꯔ ꯆꯥꯏꯅ ꯑꯣꯏꯅ ꯍꯥꯏꯔꯛꯀꯅꯦꯕ꯫ ꯁꯤꯒꯤꯁꯦ ꯏꯆꯤꯟ ꯏꯅꯥꯎꯁꯦ ꯂꯝꯁꯝꯗ ꯑꯣꯟꯕꯅꯦꯕ꯫ ꯂꯝꯁꯝꯗ ꯑꯣꯜꯂꯒꯗꯤ ꯅꯪꯒꯤ ꯔꯤꯖꯜꯗꯣ ꯑꯗꯨꯁꯨ ꯂꯝꯁꯝꯗ ꯑꯗꯨꯝ ꯂꯥꯛꯀꯅꯦꯕ꯫ ꯑꯗꯨꯅ ꯁꯤꯒꯤ ꯄ꯭ꯔꯣꯕ꯭ꯂꯦꯝꯁꯦ ꯐꯤꯛꯁ ꯇꯧꯒꯦ ꯍꯥꯏꯔꯒꯗꯤꯀꯣ, ꯂꯨꯄꯥ 200ꯃꯨꯛꯇꯪ ꯄꯤꯕꯅꯦ ꯋꯤꯠ ꯐꯨꯗ ꯋꯦꯒꯤꯡ ꯁ꯭ꯀꯦꯜꯁꯦ, ꯁꯤꯃꯇꯪꯗꯤ ꯂꯩꯁꯟꯕꯤꯌꯨꯍꯦ꯫ ꯑꯣꯟꯂꯥꯏꯟꯗꯒꯤ ꯀꯛꯑꯒꯗꯤ ꯂꯨꯄꯥ 200ꯃꯨꯛ ꯄꯤꯕꯅꯦ, ꯑꯣꯐꯂꯥꯏꯟꯗꯒꯤ ꯍꯥꯏꯔꯒꯅ ꯈꯔ ꯇꯥꯡꯈꯠꯄꯅꯦ꯫ ꯑꯣꯐꯂꯥꯏꯟꯗ ꯈ꯭ꯋꯥꯏ ꯍꯣꯡꯕꯁꯦ ꯁꯤꯡꯖꯃꯩꯒꯤ ꯁꯨꯄꯔ ꯃꯥꯔꯀꯦꯠꯀꯤ ꯑꯣꯄꯣꯖꯤꯠꯇ ꯂꯩꯕ ꯀꯨꯃꯥꯔꯁꯀꯤ ꯅꯥꯀꯟꯗ ꯂꯩꯕ ꯗꯨꯀꯥꯟ ꯑꯃ ꯂꯩꯕꯅꯦ, ꯑꯩ ꯐꯣꯇꯣ ꯍꯥꯏꯐꯦꯠ ꯎꯠꯂꯝꯒꯦ꯫ ꯁꯤꯒꯤ ꯄꯥꯕꯨꯡꯒꯤ ꯗꯨꯀꯥꯟꯁꯤꯅ ꯑꯩꯅ ꯈꯪꯕꯗ ꯈ꯭ꯋꯥꯏꯗꯒꯤ ꯍꯦꯟꯅ ꯍꯣꯡꯉꯤꯀꯣ, ꯃꯥ 350 ꯑꯗꯨꯋꯥꯏꯃꯨꯛ ꯄꯤꯕꯅꯦꯕꯀꯣ꯫ ꯑꯗꯣ ꯁꯤꯒꯤ ꯄꯣꯠꯁꯦ ꯁꯤꯃꯇꯪꯗꯤ ꯂꯩꯁꯜꯂꯨꯕ, ꯅꯪ ꯏꯟꯇꯔꯅꯦꯠꯇꯒꯤ ꯑꯣꯏꯒꯦꯔꯥ ꯑꯣꯐꯂꯥꯏꯟꯗꯒꯤ ꯑꯣꯏꯒꯦꯔꯥꯅꯦ, ꯁꯤꯒꯤꯁꯤꯅꯅꯦ ꯅꯪꯅ ꯅꯣꯡꯃꯗ ꯆꯥꯔꯤꯕ ꯒ꯭ꯔꯥꯝꯗꯣ, ꯍꯥꯏꯗꯤ 100 ꯒ꯭ꯔꯥꯝ, ꯑꯩ ꯀ꯭ꯂꯥꯏꯟꯈꯩꯗ ꯍꯥꯏꯗꯣꯏꯅꯦꯕ, 200 ꯒ꯭ꯔꯥꯝ ꯆꯥꯎꯑꯣꯅ ꯑꯩꯅ ꯆꯥꯛꯁꯦ ꯍꯥꯏꯗꯣꯏꯅꯦꯕ꯫ ꯑꯦꯛꯖꯥꯝꯄꯜꯅꯤꯀꯣ, 200 ꯒ꯭ꯔꯥꯝꯁꯦ ꯀꯃꯥꯏꯅꯅꯣ ꯑꯣꯟꯗꯣꯏꯁꯦ? ꯃꯣꯏ ꯍꯧꯖꯤꯛꯀꯤ ꯐꯨꯗ ꯁ꯭ꯀꯦꯜꯗꯣ ꯂꯩꯇ꯭ꯔꯒꯗꯤ ꯑꯣꯟꯅꯤꯡꯉꯥꯏ ꯃꯆꯥꯛ ꯑꯝꯇ ꯂꯩꯇꯦꯕ꯫ ꯃꯣꯏꯅ ꯂꯝꯁꯝ ꯂꯧꯁꯜꯂꯒꯗꯤ ꯌꯥꯗꯦꯕ꯫ ꯐꯨꯗ ꯁ꯭ꯀꯦꯜꯁꯦ ꯌꯥꯎꯗ꯭ꯔꯒꯗꯤ ꯑꯩꯒꯤ 14 ꯗꯦꯖ ꯆꯦꯂꯦꯟꯖꯁꯤꯐꯥꯎ ꯖꯣꯏꯟ ꯇꯧꯍꯟꯗꯦꯕ꯫ ꯃꯔꯝꯗꯤ ꯔꯤꯖꯜ ꯒꯥꯔꯦꯟꯇꯤ ꯇꯧꯅꯤꯅ ꯑꯩꯅ ꯍꯥꯏꯔꯤꯅꯦꯕꯀꯣ꯫ ꯑꯗꯣ ꯔꯤꯖꯜꯗꯣ ꯒꯥꯔꯦꯟꯇꯤ ꯇꯧꯕ ꯉꯝꯃꯣꯏꯕ꯫ ꯑꯗꯨ ꯑꯣꯏꯔꯒꯗꯤ ꯅꯪ ꯅꯁꯥ ꯅꯇꯣꯝꯇ ꯌꯦꯡꯖꯔꯣꯅꯦ꯫ ꯑꯩꯅ ꯁꯦꯝꯕꯗꯨꯕꯨ ꯑꯩꯅ ꯔꯤꯖꯜ ꯎꯕ ꯉꯝꯃꯣꯏ ꯅꯪꯒꯤꯁꯦꯅ ꯍꯥꯏꯔꯤꯅꯦꯕ꯫ ꯑꯗꯨꯗꯤ ꯅꯪ ꯅꯁꯥ ꯅꯇꯣꯝꯇ ꯂꯝꯁꯝ ꯑꯣꯟꯁꯤꯜꯂꯒꯗꯤ ꯔꯤꯖꯜ ꯎꯒꯗ꯭ꯔꯅꯦ? ꯎꯔꯣꯏꯕ꯫ ꯅꯪ ꯅꯁꯥꯒꯤ ꯀꯦꯂꯣꯔꯤꯁ ꯀꯩꯀꯥꯁꯦ ꯐꯖꯅ ꯇ꯭ꯔꯦꯛ ꯇꯧꯕꯤꯌꯣꯕ꯫ ꯁꯤ ꯃꯇꯝꯗ ꯅꯪ ꯈꯪꯉꯛꯀꯅꯦꯕ꯫ ꯅꯪꯅꯀꯣ ꯏꯁꯤꯡꯒꯨꯝꯕꯁꯤꯗꯤ 0 ꯀꯦꯂꯣꯔꯤꯁꯅꯦꯕ꯫ ꯑꯩ ꯑꯆꯥꯄꯣꯠ ꯂꯩꯕ꯭ꯔꯅ ꯌꯦꯡꯉꯤ, ꯁ꯭ꯋꯥꯏꯗ ꯂꯩꯇꯦ꯫ ꯑꯗ ꯀꯩꯅꯣꯝꯃ ꯆꯥꯕ ꯃꯇꯝꯗ ꯇꯛ ꯂꯥꯎꯅ ꯆꯥꯁꯟꯕꯁꯦ, ꯃꯆꯥ ꯄꯤꯛꯇ꯭ꯔꯨꯀ ꯑꯣꯏꯔꯁꯨꯅꯦ, ꯑꯗꯨꯒꯤ ꯀꯦꯂꯣꯔꯤꯁ ꯈꯔ ꯂꯩꯅꯦꯕ꯫ ꯁꯤꯒꯤ ꯑꯥꯏꯗꯤꯌꯥꯁꯤꯃꯁꯨ ꯂꯥꯛꯀꯅꯦꯕ꯫ ꯑꯗꯨꯅ ꯋꯦꯠ ꯑꯣꯟꯈꯠꯂꯛꯄ ꯃꯇꯝꯗ, "ꯑꯩ 10 ꯒ꯭ꯔꯥꯝꯁꯦ, ꯆꯅꯥꯁꯦ 10 ꯒ꯭ꯔꯥꯝ ꯆꯥꯔꯦ ꯍꯥꯏꯁꯤꯅꯦ, ꯁꯤꯒꯤ ꯀꯦꯂꯣꯔꯤꯁ ꯂꯩꯖꯔꯤꯅꯤꯀꯣ" ꯍꯥꯏꯕꯁꯦ ꯅꯪ ꯅꯁꯥꯅ ꯇꯞꯅ ꯈꯪꯖꯔꯛꯀꯅꯦꯕ꯫ ꯑꯗꯨꯅ ꯍꯧꯖꯤꯛꯀꯤ ꯐꯨꯗ ꯋꯦꯌꯤꯡ ꯁ꯭ꯀꯦꯜꯗꯣ ꯑꯗꯨꯝꯕ ꯂꯩꯕꯤꯔꯣ, ꯑꯗꯨꯒ ꯅꯪꯅ ꯆꯥꯔꯤꯕ ꯆꯤꯟꯖꯥꯛꯈꯩꯁꯦ ꯑꯗꯨꯝ ꯐꯖꯅ ꯑꯣꯟꯕꯤꯔꯒ ꯆꯥꯈꯠꯂꯛꯄ ꯃꯇꯝꯗꯅꯦ, ꯅꯪ ꯋꯦꯠ ꯂꯣꯁ ꯇꯧꯕ ꯉꯝꯒꯅꯦꯕ꯫ ꯅꯠꯇꯕꯤ ꯁꯤ ꯑꯣꯟꯗꯕꯤꯗ ꯂꯝꯁꯝ ꯑꯣꯜꯂꯒ ꯂꯩꯔꯕ, ꯔꯤꯖꯜꯁꯨ ꯂꯝꯁꯝ ꯑꯗꯨꯝ ꯎꯒꯅꯤ꯫ ꯑꯗꯨꯒ ꯇꯔꯨꯛꯁꯨꯕ ꯑꯣꯏꯅꯀꯣ, ꯁꯤꯒꯤꯁꯤꯅꯀꯣ ꯀꯃꯥꯏꯅ ꯇꯧꯒꯦ ꯍꯥꯏꯕ ꯃꯇꯝꯗ, ꯑꯁꯣꯏꯕꯁꯦ ꯅꯪꯒꯤ ꯂꯥꯏꯐ ꯁ꯭ꯇꯥꯏꯜꯒꯤ ꯃꯈꯥꯁꯨ ꯄꯣꯜꯂꯦꯕ, ꯏꯆꯤꯟ ꯏꯅꯥꯎꯁꯤꯡ, ꯋꯦꯠ ꯂꯣꯁ ꯇꯧꯕꯁꯦ꯫ ꯂꯥꯏꯐ ꯁ꯭ꯇꯥꯏꯜꯁꯦ ꯑꯩ ꯏꯃꯥꯟꯅꯕ ꯑꯃꯒ ꯑꯩꯒꯤ ꯑꯦꯛꯖꯥꯝꯄꯜ ꯄꯤꯒꯦꯕꯀꯣ꯫ ꯑꯩꯁꯤꯅ ꯀꯔꯝꯕ ꯃꯤꯅꯣ ꯍꯥꯏꯕ ꯃꯇꯝꯗ, ꯑꯩ ꯆꯥꯛ ꯆꯥꯅꯕ ꯈꯣꯠꯄꯁꯦ ꯄꯥꯛ ꯌꯥꯎꯗꯦꯕ꯫ ꯑꯩ ꯆꯥꯛ ꯆꯥꯅꯕꯕꯨ ꯑꯩꯒꯤ ꯏꯃꯥꯟꯅꯕ ꯑꯅꯤ, ꯔꯥꯍꯨꯜꯒ ꯃꯥꯔꯇꯤꯟꯒ, ꯑꯩꯈꯣꯏ ꯑꯍꯨꯝ ꯖꯤꯝꯒꯨꯝꯕ ꯁꯥꯟꯅꯔꯨꯔꯒ, ꯑꯗꯨꯁꯨ ꯐꯤꯖꯤꯀꯦꯜ ꯑꯦꯛꯇꯤꯚꯤꯇꯤ ꯇꯞꯇꯥꯏ ꯑꯃ ꯇꯧꯔꯒꯅꯤꯀꯣ, ꯖꯤꯝ ꯁꯥꯟꯅꯔꯨꯕꯅꯤ ꯈꯪꯗꯦ, ꯆꯤꯡ ꯀꯥꯔꯨꯕꯅꯤ ꯈꯪꯗꯦ, ꯑꯗꯨꯒꯨꯝꯕ ꯑꯃ ꯇꯧꯔꯒ ꯆꯥꯛ ꯆꯥꯅꯅꯦꯕ꯫ ꯍꯟꯗꯛ ꯊꯥꯒꯤ ꯑꯃꯨꯔꯛ ꯆꯥꯅꯈ꯭ꯔꯦ ꯃꯣꯏꯒ꯫ ꯑꯗꯩꯗꯤ ꯁꯨꯃꯥꯏꯅ ꯆꯥꯅꯩꯌꯦꯕ꯫ ꯑꯩꯅ ꯍꯥꯏꯅꯤꯡꯉꯤꯁꯦ, ꯑꯩꯁꯦ ꯆꯥꯛ ꯌꯥꯝ ꯆꯥꯅꯕ ꯃꯤ ꯅꯠꯇꯦꯕ, ꯃꯄꯥꯟ ꯊꯣꯛꯇꯅ ꯈꯣꯠꯇꯅ ꯂꯩꯊꯣꯛꯄ ꯃꯤ ꯅꯠꯇꯦꯕ꯫ ꯑꯗꯩꯗꯤ ꯑꯩ ꯅꯤꯁꯥ ꯄꯁꯥꯁꯨ, ꯌꯨꯒꯨꯝꯕꯁꯨ ꯑꯗꯨꯝ ꯊꯛꯇ꯭ꯔꯦ, ꯂꯤꯀ꯭ꯋꯤꯗ ꯀꯦꯂꯣꯔꯤꯁꯀ ꯑꯝꯇ ꯀꯟꯖꯨꯝ ꯇꯧꯕ ꯃꯤ ꯅꯠꯇꯦꯕꯀꯣ꯫ ꯑꯩꯒꯤ ꯏꯃꯥꯟꯅꯕ ꯑꯃ ꯂꯩꯌꯦꯕ, ꯃꯥꯒ ꯑꯩ ꯀꯝꯄꯦꯌꯔ ꯇꯧꯒꯦꯕ꯫ ꯃꯥꯁꯤꯅꯀꯣ ꯗꯥꯏꯇꯤꯡꯒꯨꯝꯕ ꯇꯧꯕꯁꯦ ꯑꯗꯨꯝ ꯐꯦꯜ ꯑꯣꯏꯔꯒ ꯂꯩꯌꯦꯕꯀꯣ꯫ ꯃꯔꯝꯗꯤ ꯃꯥꯒꯤ ꯂꯥꯏꯐ ꯁ꯭ꯇꯥꯏꯜꯁꯦ ꯑꯩꯒ ꯌꯥꯝ ꯈꯦꯠꯅꯩꯕ꯫ ꯃꯥꯒꯤꯗꯤ ꯃꯃꯥꯟꯅꯕ ꯌꯥꯝ ꯂꯩ, ꯃꯃꯥꯟꯅꯕ ꯁꯪꯒ ꯌꯥꯝ ꯆꯥꯎꯕ ꯃꯤꯅꯦꯕ꯫ ꯁꯪꯒ ꯌꯥꯝ ꯆꯥꯎꯔꯕꯅꯤꯅꯀꯣ, ꯊꯥ ꯈꯨꯗꯤꯡꯒꯤ ꯕꯥꯔꯗꯦꯁꯦ ꯑꯗꯨꯝ ꯀꯝꯄꯜꯁꯔꯤꯅꯦ꯫ ꯆꯍꯤ ꯑꯃꯗ ꯃꯥꯁꯦ ꯑꯩꯈꯣꯏꯅꯐꯥꯎ ꯂꯛꯅꯩꯌꯦꯕ, "ꯅꯪꯁꯦ ꯀꯩꯅꯣꯒꯤ ꯆꯥꯛꯀꯤ ꯃꯔꯨꯞ ꯌꯥꯎꯕ ꯏꯃꯥꯟꯅꯕꯅ" ꯂꯛꯅꯩꯌꯦꯕ ꯃꯥꯁꯦ꯫ ꯍꯥꯏꯗꯤ ꯑꯗꯨꯝ ꯆꯥꯛ ꯆꯥꯅꯕꯒꯨꯝꯕ ꯇꯣꯏꯕ ꯈꯣꯠꯄ, ꯁꯤꯒꯨꯝꯕꯒꯤ ꯂꯥꯏꯐ ꯁ꯭ꯇꯥꯏꯜꯁꯦ ꯅꯪꯒꯤ ꯂꯥꯏꯐ ꯁ꯭ꯇꯥꯏꯜꯒꯤꯁꯨ ꯃꯈꯥ ꯄꯣꯜꯂꯦꯕ꯫ ꯅꯪꯅ ꯑꯗꯨꯝ ꯅꯪꯒꯤ ꯍꯥꯟꯅꯒꯤ ꯂꯥꯏꯐ ꯁ꯭ꯇꯥꯏꯜꯁꯦ ꯍꯦꯛꯇ ꯏꯃꯨꯡ ꯃꯅꯨꯡꯗꯕꯨ ꯍꯥꯏꯔꯁꯤꯅꯦ, ꯅꯣꯏ ꯏꯃꯨꯡꯁꯦ ꯁꯥꯒꯨꯝꯕ ꯌꯥꯝ ꯊꯣꯡꯕ ꯈꯣꯠꯄ ꯏꯃꯨꯡ ꯑꯣꯏꯔꯕ, ꯅꯪ ꯗꯥꯏꯇꯤꯡ ꯇꯧꯕ ꯃꯇꯝꯗ ꯑꯗꯨꯝ ꯋꯥꯔꯛꯀꯅꯦꯕ꯫ ꯅꯪ ꯑꯗꯨꯝ ꯅꯣꯏꯔꯒ ꯂꯩꯕꯒꯤ ꯆꯥꯟꯁ ꯌꯥꯝ ꯋꯥꯡꯉꯦꯕ꯫ ꯑꯩꯈꯣꯏ ꯏꯃꯨꯡꯒꯤꯗꯤ ꯑꯁ ꯏꯆꯦꯒꯩꯁꯦꯀꯣ, ꯑꯩꯅ ꯌꯦꯟ ꯆꯥꯁꯦ ꯍꯥꯏꯕꯗ ꯑꯩꯅꯗꯅꯦ ꯍꯥꯏꯗꯣꯏꯁꯦ, "ꯆꯥꯔꯁꯤ, ꯆꯥꯔꯁꯦꯅꯀꯣ"꯫ ꯑꯩꯗꯤ ꯊꯣꯡꯕ ꯈꯣꯠꯄ, ꯑꯩꯗꯤ ꯆꯥꯛꯈꯨꯝꯒꯤ ꯊꯕꯛꯁꯦ ꯄꯥꯛ ꯍꯩꯇꯦꯕꯀꯣ꯫ ꯑꯗꯨꯅ ꯃꯣꯏꯗꯅꯦ ꯑꯩꯅ ꯋꯥꯅꯣꯝꯗꯣꯏꯅꯦ꯫ ꯑꯩꯈꯣꯏ ꯃꯥꯗ, "ꯏꯃꯥ, ꯌꯦꯟ ꯊꯣꯡꯁꯦ", ꯑꯩꯈꯣꯏ ꯆꯦꯗ, "ꯌꯦꯟ ꯊꯣꯡꯁꯦꯅ"꯫ ꯃꯣꯏ ꯊꯣꯡꯗꯦꯕ ꯑꯩꯈꯣꯏ ꯏꯃꯨꯡꯁꯨ ꯀꯩꯁꯨ ꯍꯦꯟꯅ꯫ ꯑꯩꯅ ꯆꯥꯅꯤꯡꯉꯀꯥꯟꯗ ꯈꯛ ꯈꯛ ꯊꯣꯡꯒꯅꯦꯕ꯫ ꯑꯗꯨꯅ ꯁꯨꯃꯥꯏꯅ ꯇꯧꯔꯛꯄꯅꯤꯅ ꯑꯩꯉꯣꯟꯗ ꯗꯥꯏꯇꯤꯡ ꯇꯧꯕ ꯃꯇꯝꯗ ꯌꯥꯝ ꯆꯥꯎꯅ ꯍꯦꯜꯞ ꯇꯧꯋꯦꯕ꯫ ꯃꯔꯝꯗꯤ ꯑꯩꯒꯤ ꯏꯟꯚꯥꯏꯔꯟꯃꯦꯟꯁꯤꯗ ꯖꯪ ꯐꯨꯗ ꯀꯩꯀꯥꯁꯦ ꯄꯥꯡ ꯆꯥꯟꯅꯗ꯭ꯔꯕꯅꯤꯅ꯫ ꯁꯤꯒꯤ ꯆꯞ ꯃꯥꯟꯅꯩꯌꯦꯕ꯫ ꯅꯪꯒꯤ ꯀꯅꯥꯒꯨꯝꯕ ꯑꯃꯗꯗꯤ ꯑꯃꯨꯛ ꯃꯣꯏ ꯏꯃꯨꯡ ꯃꯅꯨꯡꯒꯁꯦ ꯁꯥ ꯉꯥ ꯌꯥꯝ ꯆꯥꯕ ꯑꯣꯏꯔꯣ, ꯑꯗꯨꯝ ꯀꯩꯅꯣ ꯊꯥꯎ ꯊꯨꯝꯁꯦ ꯑꯗꯨꯝ ꯆꯥꯔꯒ ꯂꯩꯕ, ꯑꯗꯩꯗꯤ ꯃꯥꯁꯦ ꯃꯃꯥꯟꯅꯕꯒ ꯑꯗꯨꯝ ꯀꯣꯏꯆꯠ ꯆꯠꯄ ꯈꯣꯠꯄ ꯑꯗꯨꯃꯥꯏꯅ ꯑꯗꯨꯝ ꯂꯩꯔꯒꯗꯤꯅꯦ, ꯋꯦꯠ ꯂꯣꯁ ꯇꯧꯕ ꯃꯇꯝꯗ ꯇꯞꯊꯔꯛꯀꯅꯦꯕ, ꯉꯝꯃꯣꯏꯕ꯫ ꯅꯪꯅ ꯐꯅ ꯗꯤꯁꯤꯄ꯭ꯂꯤꯟ ꯂꯩꯔꯒꯁꯨ ꯅꯉꯣꯟꯗ ꯌꯥꯝ ꯊꯤꯅ ꯋꯥꯒꯅꯦꯕ꯫ ꯑꯗꯨꯅ ꯂꯥꯏꯐ ꯁ꯭ꯇꯥꯏꯜꯗꯣ ꯑꯗꯨꯁꯨ ꯆꯦꯟꯖ ꯇꯧꯊꯣꯛꯄ ꯑꯃ ꯗꯔꯀꯥꯔ ꯇꯥꯏꯌꯦꯕ, ꯅꯪꯒꯤ ꯑꯦꯟꯚꯥꯏꯔꯟꯃꯦꯟꯗꯣ ꯑꯗꯨꯁꯨ ꯆꯦꯟꯖ ꯇꯧꯊꯣꯛꯄ ꯑꯃ ꯗꯔꯀꯥꯔ ꯇꯥꯏꯌꯦꯕ꯫ ꯑꯗꯨꯒ ꯇꯔꯦꯠꯁꯨꯕꯗ, ꯁꯤꯒꯤꯁꯤꯅꯀꯣ ꯋꯥꯈꯜꯂꯣꯟꯒꯤ ꯃꯇꯥꯡꯗꯅꯦꯕꯀꯣ꯫ ꯑꯣꯜ ꯑꯣꯔ ꯅꯊꯤꯡ ꯍꯥꯏꯕꯒꯤ ꯃꯥꯏꯟꯁꯦꯠ ꯑꯃ ꯂꯩꯌꯦꯕꯀꯣ ꯑꯩꯈꯣꯏꯁꯦ꯫ ꯀꯩꯒꯤꯅꯣ ꯍꯥꯏꯕ ꯃꯇꯝꯗ ꯑꯩꯈꯣꯏꯅ ꯊꯕꯛ ꯑꯃ ꯇꯧꯔꯒꯗꯤ 100% ꯄꯤꯔꯒ ꯇꯧꯒꯗꯕꯅꯤ, ꯄꯨꯛꯅꯤꯡ ꯐꯖꯅ ꯆꯪꯅ ꯇꯧꯒꯗꯕꯅꯤ, ꯍꯦꯛꯇ ꯑꯩꯈꯣꯏꯒꯤ ꯕꯦꯁ ꯂꯦꯚꯦꯜꯗ ꯇꯧꯒꯗꯕꯅꯤ ꯍꯥꯏꯕꯁꯦ ꯌꯥꯝ ꯐꯖꯩꯌꯦꯕ꯫ ꯑꯩꯈꯣꯏꯒꯤ ꯍꯤꯔꯝ ꯑꯌꯥꯝꯕꯗꯁꯨ ꯅꯪ ꯃꯇꯦꯡ ꯄꯥꯡꯉꯛꯀꯅꯤꯀꯣ, ꯅꯪꯅ ꯂꯥꯏꯔꯤꯛꯀ ꯄꯥꯕ ꯃꯇꯝꯗ ꯐꯣꯀꯁ ꯐꯖꯅ ꯄꯤꯔꯒ 100% ꯄꯤꯔꯒ ꯇꯧꯕꯁꯦ꯫ ꯁꯤꯒꯤꯁꯦ ꯑꯃꯨꯛꯅꯦ ꯍꯤꯔꯝ ꯈꯔꯗꯁꯨ ꯑꯃꯨꯛ ꯌꯥꯗꯕ ꯃꯇꯥꯡ ꯌꯥꯎꯋꯦꯕ꯫ ꯃꯔꯝꯗꯤꯀꯣ, ꯅꯪꯅ ꯗꯥꯏꯇꯤꯡ ꯇꯧꯕ ꯃꯇꯝꯁꯦ, "ꯑꯁ, ꯑꯩ ꯄꯔꯐꯦꯛ ꯑꯣꯏꯔꯀꯥꯟꯗ ꯇꯧꯗꯣꯏꯅꯦ, ꯑꯩꯁꯦ ꯄꯩꯁꯥ ꯐꯖꯅ ꯂꯩꯔꯀꯥꯟꯗ ꯇꯧꯗꯣꯏꯅꯦ, ꯍꯥꯏꯗꯤ ꯑꯩꯒꯤ ꯆꯥꯅꯕꯈꯩꯁꯦ ꯂꯣꯏ ꯁꯨꯔꯀꯥꯟꯗ ꯇꯧꯗꯣꯏꯅꯦ, ꯑꯩ ꯊꯕꯛꯀꯁꯦ ꯀꯣꯝꯃꯀꯥꯟꯗ ꯇꯧꯗꯣꯏꯅꯦꯅ" ꯁꯨꯃꯥꯏꯅ ꯁꯨꯝ ꯌꯩꯊꯣꯛꯑꯒ ꯂꯩꯔꯒꯗꯤꯅꯦ, ꯅꯪ ꯗꯥꯏꯇꯤꯡ ꯇꯧꯕꯁꯦ ꯑꯗꯨꯝ ꯁꯨꯡꯍꯧ ꯍꯧꯗꯕꯤꯗ ꯂꯩꯔꯅꯦꯕ꯫ ꯑꯩꯉꯣꯟꯗ ꯑꯦꯛꯖꯥꯝꯄꯜ ꯄꯤꯒꯦꯕꯀꯣ꯫ ꯑꯩ ꯖꯤꯝ ꯁꯥꯟꯅꯕ ꯍꯧꯔꯤꯁꯦ ꯀꯃꯥꯏꯅ ꯍꯧꯏ ꯈꯪꯕ꯭ꯔꯥ? ꯑꯩ ꯄꯩꯁꯥ ꯂꯩꯔꯝꯗꯦꯕꯀꯣ, ꯂꯨꯄꯥ 1500 ꯈꯛꯇꯅꯦ ꯈꯨꯠꯇ ꯂꯩꯔꯤꯁꯦ꯫ ꯖꯤꯝꯒꯤ ꯚꯔꯥ, ꯀꯩꯅꯣ, ꯖꯤꯝꯒꯤ ꯚꯔꯥ ꯍꯥꯏ, ꯖꯤꯝꯒꯤ ꯐꯤꯁ ꯐꯥꯎ ꯄꯤꯕ ꯉꯝꯗꯗꯅ ꯑꯩ ꯗꯝꯕꯦꯜꯗꯒꯤ ꯍꯥꯟꯅ ꯁꯥꯟꯅꯕ ꯍꯧꯔꯦ꯫ ꯗꯝꯕꯦꯜꯗꯨꯁꯨ ꯑꯩ ꯏꯕꯥꯏ ꯑꯃꯅ ꯂꯩꯕꯤꯕꯅꯤꯀꯣ, ꯑꯩꯅ ꯂꯩꯕ ꯉꯝꯖꯕ ꯅꯠꯇꯦꯕ꯫ ꯁꯨꯃꯥꯏꯅ ꯍꯧꯔꯒ ꯑꯩꯁꯦ ꯃꯆꯥ ꯃꯆꯥ ꯍꯧꯔꯤꯅꯦꯕ꯫ ꯁꯤꯗ ꯑꯩꯅ ꯑꯣꯜ ꯑꯣꯔ ꯅꯊꯤꯡ ꯃꯥꯏꯟꯁꯦꯠꯁꯦ ꯈꯜꯂꯒ ꯂꯩꯔꯝꯃꯦ ꯍꯥꯏꯔꯁꯤꯅꯦ꯫ ꯑꯗꯩ ꯑꯩꯅ, "ꯑꯁ, ꯀꯩꯗꯧꯒꯦ, ꯗꯝꯕꯦꯜ ꯃꯆꯥꯁꯤꯅ ꯀꯩꯗꯧꯗꯣꯏ, ꯗꯝꯕꯦꯜ ꯁꯤꯗꯕꯨ ꯂꯩ"꯫ ꯑꯗꯨꯗꯤꯀꯣ, ꯍꯦꯔꯥ, ꯁꯤꯒꯤ ꯗꯝꯕꯦꯜꯁꯦ, ꯁꯤ ꯀꯦꯖꯤ 10ꯅꯦꯕꯀꯣ, 5 5 ꯈꯛꯇꯅꯦ ꯌꯥꯎꯔꯤꯁꯦ, ꯑꯩꯅ ꯑꯅꯤꯃꯛ ꯄꯨꯟꯁꯤꯜꯂ ꯂꯩꯕꯩꯅꯦ꯫ ꯑꯗ ꯑꯩꯅ ꯁꯨꯃꯥꯏꯅ ꯈꯜꯂꯒ ꯂꯩꯔꯝꯃꯦ ꯍꯥꯏꯁꯤꯅꯦ, ꯑꯣꯜ ꯑꯣꯔ ꯅꯊꯤꯡ ꯃꯥꯏꯟꯁꯦꯠꯁꯦ ꯂꯩꯔꯝꯃꯦ ꯍꯥꯏꯁꯤꯅꯦ꯫ "ꯑꯁ, ꯀꯩꯅꯣ, ꯗꯝꯕꯦꯜ ꯁꯤ ꯀꯦꯖꯤ 5 5 ꯈꯛꯁꯤꯅ ꯑꯩ ꯀꯃꯥꯏꯅ ꯃꯁꯜ ꯒ꯭ꯔꯣ ꯇꯧꯕ ꯉꯝꯃꯛꯀꯗꯣꯏꯅꯣ? ꯖꯤꯝ ꯌꯥꯎꯗ꯭ꯔꯗꯤ ꯀꯃꯥꯏꯅ ꯉꯝꯃꯛꯀꯗꯣꯏꯅꯣ?" ꯗꯥꯏꯠꯇꯣ ꯑꯩꯅ ꯍꯥꯏꯗꯣ, ꯗꯥꯏꯠꯀꯤꯁꯦ ꯑꯩ ꯂꯨꯄꯥ 1500 ꯈꯛꯇꯅꯦꯕ ꯈꯨꯠꯇ ꯂꯩꯔꯤꯁꯦ꯫ ꯁꯤ ꯂꯨꯄꯥ 50 50ꯒꯤ ꯌꯦꯟ ꯂꯩꯔꯒꯅꯦꯕ ꯑꯩ ꯁꯥꯟꯅꯕ ꯑꯍꯥꯟꯕꯗ ꯍꯧꯒꯠꯂꯤꯁꯦ꯫ ꯂꯨꯄꯥ 50ꯒꯤ ꯌꯦꯟ ꯑꯁꯦ ꯄ꯭ꯔꯣꯇꯤꯟ ꯒ꯭ꯔꯥꯝ ꯁꯨꯗꯦꯕ꯫ ꯑꯩꯒꯤ ꯗꯦꯂꯤ ꯄ꯭ꯔꯣꯇꯤꯟ ꯏꯟꯇꯦꯛꯁꯦ ꯑꯩ ꯏꯁꯥꯅꯗꯤ ꯈꯪꯉꯦꯕꯀꯣ, ꯁꯤ ꯁꯨꯒꯗꯕꯅꯦ ꯍꯥꯏꯕꯁꯦ, ꯑꯗꯨꯃꯛꯄꯨ ꯑꯩ ꯄꯩꯁꯥ ꯂꯩꯇ꯭ꯔꯕꯅꯤꯅ ꯑꯩ ꯁꯨꯔꯛꯇꯦꯕ꯫ ꯑꯗꯨꯒꯤ ꯄꯣꯠꯇꯣ ꯑꯩꯅ, "ꯑꯁ, ꯄ꯭ꯔꯣꯇꯤꯟ ꯒ꯭ꯔꯥꯝꯁꯨ ꯁꯨꯗꯕꯁꯤꯕꯨꯅ" ꯁꯨꯝ ꯁꯨꯝ ꯌꯩꯊꯣꯛꯑꯒ ꯂꯩꯔꯝꯃꯒꯗꯤ ꯑꯩ ꯍꯧꯖꯤꯛꯐꯥꯎ ꯑꯗꯨꯝ ꯅꯣꯏꯔꯒ ꯂꯩꯒꯅꯦꯕ꯫ ꯑꯗꯨꯅ ꯄꯔꯐꯦꯛ ꯇꯥꯏꯃꯤꯡ ꯍꯥꯏꯕꯁꯤꯗꯤ ꯂꯩꯇꯦꯕ, ꯏꯆꯤꯟ ꯏꯅꯥꯎꯁꯤꯡ꯫ ꯑꯗꯨꯅ ꯑꯣꯜ ꯑꯣꯔ ꯅꯊꯤꯡ ꯑꯅ ꯇꯧꯒꯦꯅ ꯇꯧꯔꯗꯤ ꯄꯨꯂꯞ ꯐꯖꯅ ꯇꯧꯒꯗꯕꯅꯤ ꯍꯥꯏꯕꯗꯣ, ꯑꯗꯨꯒꯤ ꯁꯔꯨꯛ ꯑꯩ ꯇꯧꯒꯦꯅ ꯇꯧꯔꯒꯗꯤ ꯄꯨꯂꯞ ꯇꯧꯒꯗꯕꯅꯤ ꯍꯥꯏꯔ ꯂꯩꯔꯝꯃꯗꯤ ꯍꯧꯖꯤꯛ ꯅꯣꯏꯔꯒ ꯂꯩꯔꯝꯒꯅꯦꯕ꯫ ꯑꯗꯨꯕꯨ ꯑꯩꯅ ꯉꯝꯖꯕ ꯈꯔ, ꯑꯩ 50% ꯈꯛ ꯑꯣꯏꯔꯁꯨ ꯄꯤꯔꯒꯦ, 60% ꯈꯛ ꯑꯣꯏꯔꯁꯨ ꯄꯤꯔꯒꯦ, ꯑꯗꯨꯒ ꯏꯝꯄ꯭ꯔꯨꯞꯇꯤ ꯁꯨꯝ ꯇꯧꯔꯛꯈꯤꯀꯣ ꯃꯇꯝꯒꯤ ꯃꯇꯨꯡ ꯏꯟꯅ ꯈꯜꯂꯒ ꯇꯧꯔꯛꯄꯗꯒꯤꯅꯦ, ꯑꯩ ꯍꯧꯖꯤꯛ ꯕꯣꯗꯤ ꯐꯤꯠ ꯑꯣꯏꯔꯦꯕꯁꯦ꯫ ꯕꯥꯏꯁꯦꯞꯀꯁꯦ ꯌꯦꯡꯉꯣ, ꯈꯔ ꯇꯧꯔꯕꯅꯦꯕ ꯑꯗꯣ꯫ ꯁꯨꯃꯥꯏꯅꯅꯦꯕ ꯂꯩꯔꯛꯏꯁꯦ꯫ ꯕꯥꯏꯁꯦꯞꯀ ꯑꯝꯇ ꯌꯥꯎꯗꯕꯤꯀꯣ꯫ ꯑꯩ ꯕꯥꯏꯁꯦꯞꯁꯦ ꯑꯣꯏꯅꯥꯔꯁꯨ ꯈꯔ ꯆꯥꯎꯋꯦ, ꯑꯗꯨꯒꯤꯗꯤ ꯑꯩ ꯑꯣꯏꯅꯥꯔ ꯑꯗꯨꯝ ꯎꯏꯁꯦꯀꯣ꯫ ꯀꯩꯒꯤꯅꯣ ꯈꯪꯗꯦ, ꯌꯦꯠꯀ ꯌꯦꯡꯅꯕ ꯃꯇꯝꯗ ꯎꯗꯕ꯭ꯔꯥ? ꯑꯗꯣ ꯌꯦꯠꯅꯗꯤ, ꯑꯣꯏꯅꯥꯅꯗꯤ ꯍꯦꯟꯅ ꯈꯔ ꯆꯥꯎꯋꯦ꯫ ꯑꯗꯨꯅꯦꯕ ꯋꯥꯔꯤꯁꯦ꯫ ꯑꯗꯨꯅ All or nothing ꯍꯥꯏꯅꯀꯣ, ꯇꯧꯒꯦꯅ ꯇꯧꯔꯗꯤ ꯍꯦꯛꯇ ꯐꯖꯅ ꯇꯧꯒꯗꯕꯅꯤ ꯍꯥꯏꯕꯗꯣ, ꯑꯗꯨꯒꯤ ꯋꯥꯈꯜꯗꯨꯁꯨ ꯊꯥꯗꯣꯛꯄꯤꯌꯣꯕ꯫ ꯅꯪ ꯉꯝꯖꯕ ꯈꯔꯗꯣ, ꯅꯪ ꯖꯤꯝꯒꯁꯦ ꯍꯥꯏꯔꯁꯤꯅꯦ, ꯍꯞꯇꯥ ꯑꯃꯗ ꯇꯔꯨꯛ ꯆꯠꯄ ꯉꯝꯗ꯭ꯔꯦꯕꯀꯣ, ꯑꯅꯤꯔꯛꯇꯩ ꯍꯧꯔꯣꯅ, ꯑꯍꯨꯝꯂꯛꯇꯩ ꯍꯧꯔꯣꯅ꯫ ꯑꯩꯁꯨ ꯍꯥꯟꯅ ꯑꯗꯨꯅꯤ ꯍꯧꯔꯛꯑꯝꯃꯤꯁꯦ꯫ ꯍꯞꯇꯥ ꯑꯃꯗ ꯑꯩ ꯁꯟꯗꯦ, ꯑꯩꯗꯤ ꯁꯨꯃꯥꯏꯅ ꯇꯧꯋꯦ, ꯅꯨꯃꯤꯠ ꯅꯤꯅꯤ ꯅꯤꯅꯤ ꯀꯥꯜꯂꯒ ꯁꯥꯟꯅꯔꯝꯃꯦ꯫ ꯁꯟꯗꯦꯁꯨ ꯁꯥꯟꯅꯕ ꯌꯥꯏꯕꯀꯣ ꯑꯩꯈꯣꯏ ꯖꯤꯝꯗꯣ, ꯑꯗꯨꯃꯥꯏꯅ ꯇꯧꯔꯒ ꯁꯥꯟꯅꯔꯛꯏꯅꯦꯕ꯫ ꯑꯗꯨꯅ ꯑꯗꯨꯝ ꯍꯧꯖꯤꯜꯂꯣ, ꯉꯁꯤꯗꯒꯤ ꯍꯦꯛꯇ ꯍꯧꯔꯣ ꯌꯥꯔꯦ꯫ ꯅꯪ ꯅꯍꯥꯟꯈꯩ ꯑꯦꯛꯁꯔꯁꯥꯏꯁꯀ ꯁꯨꯡꯇꯧ ꯇꯧꯔꯝꯗ꯭ꯔꯦ ꯍꯥꯏꯔꯁꯦꯕꯀꯣ, ꯉꯁꯤꯗꯒꯤ ꯃꯤꯅꯤꯠ 10ꯈꯛ ꯑꯦꯛꯁꯔꯁꯥꯏꯁ ꯇꯧꯕ ꯍꯧꯔꯕ, ꯋꯦꯠ ꯂꯣꯁꯀꯤ ꯖꯔꯅꯤꯗ ꯆꯪꯕ ꯍꯧꯔꯕꯅꯦꯕ ꯅꯪꯁꯦ꯫ ꯅꯪ ꯏꯝꯄ꯭ꯔꯨꯞ ꯇꯧꯕ ꯍꯧꯔꯛꯑꯕꯅꯦꯕ꯫ ꯅꯪ ꯉꯁꯤ ꯑꯦꯛꯁꯔꯁꯥꯏꯁ ꯃꯤꯅꯤꯠ 10 ꯆꯠꯂꯨꯔꯦꯅ, ꯋꯥꯀꯤꯡ ꯃꯤꯅꯤꯠ 10 ꯆꯠꯂꯨꯔꯦꯅ, ꯅꯪ ꯍꯦꯛꯇ ꯍꯌꯦꯡ ꯀꯦꯖꯤ 1 ꯇꯥꯔꯝꯃꯅꯤ, ꯑꯗꯨꯗꯤ ꯍꯥꯏꯗꯦꯀꯣ ꯑꯩ꯫ ꯑꯗꯨꯃꯛꯄꯨ ꯅꯪ ꯍꯥꯟꯅ ꯂꯩꯔꯝꯃꯤꯁꯦ ꯁꯤꯗꯒꯤꯅꯦꯕ꯫ ꯁꯤꯐꯥꯎ ꯌꯧꯅꯕ ꯍꯣꯠꯅꯕꯗ ꯅꯪ ꯈꯤꯇꯪꯗꯤ ꯆꯪꯁꯤꯟꯕ ꯍꯧꯔꯕꯅꯦꯕ꯫ ꯍꯣꯏ, ꯈꯔ ꯊꯨꯅ ꯆꯪꯁꯤꯟꯕꯒꯤ ꯀꯥꯟꯅꯕ, ꯑꯗꯩꯗꯤ ꯈꯔ ꯇꯞꯊꯔ ꯆꯪꯖꯕꯒꯤ ꯃꯥꯡꯖꯕ, ꯑꯗꯨꯕꯨꯗꯤ ꯂꯩꯒꯅꯤ꯫ ꯑꯗꯨꯃꯛꯄꯨ ꯅꯪꯅ ꯂꯦꯡꯗꯕꯤꯗ ꯂꯩꯗꯣꯏ ꯁꯔꯨꯛꯄꯨꯗꯤ ꯈꯤꯇꯪ ꯈꯤꯇꯪ ꯂꯦꯡꯉꯛꯄꯁꯦ, ꯁꯤꯁꯤꯅ ꯍꯦꯟꯅ ꯐꯔꯕꯅꯦꯕ꯫ ꯑꯗꯨ ꯃꯇꯝꯗꯅꯦꯕ ꯅꯪ ꯋꯦꯠ ꯂꯣꯁ ꯇꯧꯔꯛꯀꯗꯣꯏꯁꯦ, ꯏꯆꯤꯟ ꯏꯅꯥꯎꯁꯦ꯫ ꯁꯤꯅꯦ ꯋꯥꯔꯤ ꯍꯥꯏꯕꯨ꯫ ꯑꯗꯨꯅꯀꯣ, ꯅꯪ ꯅꯁꯥꯒꯤ ꯑꯣꯏꯕ, ꯑꯩꯅ ꯉꯁꯥꯏ ꯅꯝꯕꯔ 1ꯗ ꯍꯥꯏꯈꯤꯕꯗꯣ, ꯗꯥꯏꯠꯁꯤꯅ ꯌꯥꯝ ꯊꯤꯅ ꯏꯝꯄꯣꯔꯇꯦꯟ ꯑꯣꯏꯔꯤꯁꯦ꯫ ꯑꯇꯩꯗꯒꯤ ꯋꯦꯠ ꯂꯣꯁꯀꯤ ꯑꯣꯏꯅꯗꯤ ꯗꯥꯏꯠꯁꯤꯅ ꯅꯝꯕꯔ 1 ꯏꯝꯄꯣꯔꯇꯦꯟꯅꯦ꯫ ꯑꯗꯨꯅꯀꯣ, ꯅꯪ ꯅꯁꯥꯒꯤ ꯑꯣꯏꯕ ꯐꯖꯕ ꯃꯤꯜ ꯄ꯭ꯂꯥꯟ ꯑꯃ ꯁꯦꯝꯖꯔꯣꯕꯀꯣ꯫ ꯁꯦ, ꯃꯤꯜ ꯄ꯭ꯂꯥꯟꯁꯦ ꯑꯗꯨꯒ ꯅꯪꯅ ꯁꯦꯝꯅꯤꯡꯗꯦ, ꯑꯣꯔ ꯅꯪ ꯁꯦꯝꯕ ꯇꯜꯂꯦ, ꯍꯩꯇꯦꯕꯨ ꯍꯥꯏꯔꯒꯗꯤꯀꯣ, ꯑꯩꯒꯤ ꯅꯥꯛꯇ ꯂꯥꯛꯑꯣ, ꯑꯩ ꯐꯖꯅ ꯅꯩꯈꯥꯏꯒꯦ꯫ 14 ꯗꯦꯖ ꯋꯦꯠ ꯂꯣꯁ ꯆꯦꯂꯦꯟꯖꯁꯦ ꯀꯃꯥꯏꯅ ꯇꯧꯒꯦꯗꯣ ꯑꯩ ꯍꯥꯏꯖꯔꯛꯀꯦꯕꯀꯣ꯫ 14 ꯗꯦꯖꯁꯤꯗ ꯑꯩꯅ ꯅꯪꯒꯤ ꯆꯥꯟꯅꯒꯗꯕ ꯅꯪꯒꯤ ꯑꯣꯏꯕ ꯄꯔꯁꯣꯅꯦꯜ ꯃꯤꯜ ꯄ꯭ꯂꯥꯟ ꯑꯃ ꯁꯦꯝꯃꯅꯦꯕꯀꯣ꯫ ꯀꯩ ꯀꯩ ꯆꯥꯅꯤꯡꯉꯤ ꯑꯗꯨ ꯑꯗꯥ ꯍꯪꯉꯅꯤꯀꯣ, ꯑꯗꯨꯒ ꯅꯪꯒꯤ ꯑꯦꯗꯖꯁ ꯇꯧꯔꯅꯤ, ꯅꯪꯒꯤ ꯇꯥꯏꯃꯤꯡ ꯀꯩꯀꯥꯗꯨꯒꯤ ꯃꯇꯨꯡ ꯏꯟꯅ ꯑꯦꯗꯖꯁ ꯇꯧꯔꯛꯑꯅꯤ꯫ ꯑꯗꯨꯒ ꯑꯩꯅ ꯅꯪꯁꯦ ꯒꯥꯏꯗ ꯇꯧꯔꯒ 14 ꯗꯦꯖꯁꯤꯗ ꯀꯝꯄꯜꯁꯔꯤ ꯔꯤꯖꯜ ꯎꯍꯟꯗꯣꯏꯅꯤꯀꯣ, ꯔꯤꯖꯜ ꯒꯥꯔꯦꯟꯇꯤꯅꯤꯀꯣ꯫ ꯑꯗꯨꯒ ꯅꯪꯉꯣꯟꯗ ꯄꯩꯁꯥꯁꯨ ꯌꯥꯝ ꯆꯪꯍꯜꯂꯣꯏꯀꯣ, ꯃꯔꯝꯗꯤ ꯅꯪ ꯑꯩꯅ ꯍꯥꯏꯔꯛꯀꯗꯣꯏꯁꯦ ꯑꯩꯈꯣꯏ ꯁ꯭ꯋꯥꯏꯗ ꯐꯪꯕ ꯆꯤꯟꯖꯥꯛ ꯑꯦꯐꯣꯔꯗꯦꯕꯜ ꯑꯣꯏꯕ ꯆꯤꯟꯖꯥꯛ ꯉꯥꯛꯇꯅꯦꯕ꯫ ꯁꯄ꯭ꯂꯤꯃꯦꯟꯒ ꯑꯝꯇ ꯅꯉꯣꯟꯗ ꯁꯤ ꯂꯩꯌꯨ ꯑꯗꯨ ꯑꯗꯥꯒ ꯍꯥꯏꯖꯔꯣꯏꯀꯣ, ꯁꯄ꯭ꯂꯤꯃꯦꯟ ꯑꯝꯇ ꯌꯥꯎꯗ꯭ꯔꯁꯨ ꯌꯥꯏ꯫ ꯍꯣꯏ, ꯅꯪꯅꯒ "ꯁꯄ꯭ꯂꯤꯃꯦꯟ ꯌꯥꯎꯅꯤꯡꯉꯦ, ꯄ꯭ꯔꯣꯇꯤꯟ ꯑꯗꯨ ꯑꯗꯥ ꯊꯛꯅꯤꯡꯉꯦ" ꯍꯥꯏꯔꯒꯁꯨꯀꯣ, ꯑꯩꯈꯣꯏꯒꯤ ꯁꯄ꯭ꯂꯤꯃꯦꯟ ꯈꯔ ꯂꯩꯔꯤꯕ, ꯌꯥꯝꯗꯤ ꯌꯣꯟꯅꯕ, ꯃꯌꯥꯝꯅ ꯃꯥꯔꯀꯦꯠꯇ ꯌꯥꯝ ꯊꯣꯛꯄ, ꯑꯗꯨꯕꯨ ꯀꯥꯟꯅꯗꯕ, ꯑꯗꯨꯒꯤ ꯄꯣꯠꯀꯗꯣ ꯂꯩꯔꯨꯅꯨ ꯀꯥꯏꯅ ꯑꯩꯅ ꯍꯥꯏꯗꯣꯏꯅꯦ꯫ ꯄꯩꯁꯥ ꯁꯦꯞ ꯇꯧꯅꯕꯅꯤ, ꯄꯩꯁꯥ ꯃꯥꯡꯅꯕꯅꯤ, ꯑꯗꯨ ꯂꯩꯔꯨꯅꯨ꯫ ꯁꯤꯒꯤ ꯃꯊꯧꯁꯤꯅ ꯀꯥꯟꯅꯗꯕꯒꯤ ꯃꯔꯝꯗꯣ ꯑꯗꯨꯁꯨ ꯑꯩꯅ ꯅꯉꯣꯟꯗ ꯐꯖꯅ ꯑꯦꯛꯁꯄ꯭ꯂꯦꯟ ꯇꯧꯕꯤꯒꯅꯤꯀꯣ꯫ ꯑꯦꯅꯤ ꯐꯤꯠꯅꯦꯁꯀꯤ ꯔꯤꯂꯦꯇꯦꯠ ꯇꯣꯄꯤꯛꯇ ꯅꯪꯅ ꯑꯩꯉꯣꯟꯗ ꯍꯪꯕ ꯌꯥꯒꯅꯤ, ꯑꯩꯅ ꯑꯗꯨꯝ ꯅꯪꯒꯤ ꯗꯥꯎꯠ ꯂꯩꯔꯝꯕ ꯃꯇꯝꯗ ꯀ꯭ꯂꯤꯌꯥꯔ ꯇꯧꯒꯅꯤ꯫ ꯃꯇꯝꯁꯨ ꯁꯦꯞ ꯇꯧꯔꯅꯤ꯫ ꯃꯇꯝꯁꯨ ꯁꯦꯞ ꯇꯧꯗꯣꯏꯁꯤꯅ ꯀꯃꯥꯏꯅꯅꯣ ꯍꯥꯏꯌꯨꯔꯥ? ꯅꯪꯅ ꯗꯥꯏꯇꯤꯡ ꯇꯧꯔꯤꯅ ꯑꯃꯃꯨꯛ ꯇꯧ, ꯑꯃꯃꯨꯛ ꯇꯧ, ꯔꯤꯖꯜꯇꯤ ꯐꯖꯅ ꯎꯗꯕꯤꯗ ꯑꯗꯨꯝ ꯂꯩꯕꯗꯣ, ꯑꯩꯅꯅꯦ ꯃꯤꯜ ꯄ꯭ꯂꯥꯟꯁꯤꯕꯨ ꯁꯦꯝꯃꯒꯗꯤ ꯔꯤꯖꯜꯗꯤ ꯀꯝꯄꯜꯁꯔꯤ ꯎꯔꯅꯦꯕ꯫ ꯑꯗꯒꯤꯗꯤ ꯅꯪꯅ ꯑꯁ ꯑꯃ ꯑꯃꯨꯛ ꯒꯦꯁ ꯇꯧꯗꯅ ꯑꯁꯤꯒꯤꯁꯤ ꯐꯕ꯭ꯔꯥ ꯐꯠꯇꯕ꯭ꯔꯥ ꯑꯩꯅ ꯂꯣꯏꯅ ꯍꯥꯏꯕꯤꯔꯛꯑꯅꯤ꯫ ꯅꯪꯉꯣꯟꯗ ꯃꯇꯝꯁꯤꯃ ꯄꯨꯔꯥ ꯁꯦꯞ ꯇꯧꯕꯤꯔꯅꯤ꯫ ꯑꯗꯒꯤꯗꯤ ꯗꯥꯏꯠ ꯆꯥꯔꯛꯇꯣꯏꯁꯤ ꯍꯦꯛꯇ ꯀꯛꯊꯔꯒ ꯅꯠꯇꯦꯀꯣ, ꯍꯥꯟꯅ ꯆꯥꯔꯝꯕ ꯆꯥꯡꯗꯨꯗꯒꯤ ꯍꯦꯛꯇ ꯀꯛꯊꯔꯒ ꯅꯪꯉꯣꯟꯗ ꯋꯥꯍꯜꯂꯒ ꯑꯗꯨꯁꯨ ꯅꯠꯇꯦꯀꯣ꯫ ꯑꯗꯨꯝ ꯅꯪꯅ ꯁꯁꯇꯦꯅꯦꯕꯜ ꯑꯣꯏꯕ ꯃꯑꯣꯡꯗꯅꯤ ꯇꯧꯗꯣꯏꯁꯦ꯫ ꯀꯥꯔꯗꯤꯑꯣꯔ ꯌꯥꯝ ꯇꯧꯍꯜꯂꯣꯏ꯫ ꯑꯁ ꯌꯥꯔꯦ, ꯌꯥꯝ ꯍꯦꯟꯅ ꯍꯥꯏꯗꯅ ꯀꯥꯟꯅꯔꯣꯏ꯫ ꯑꯩꯒꯤ ꯀ꯭ꯂꯥꯏꯟꯒꯤ ꯔꯤꯖꯜ ꯂꯣꯏ ꯎꯔꯕꯅꯤꯀꯣ꯫ ꯑꯩ ꯁ꯭ꯋꯥꯏꯗ ꯔꯤꯖꯜ ꯈꯔꯁꯨ ꯊꯣꯛꯍꯜꯂꯝꯒꯦ꯫ ꯑꯗꯒꯤꯗꯤ ꯑꯩꯒꯤ ꯏꯟꯁꯇꯥꯒ꯭ꯔꯥꯝꯗ ꯃꯣꯏꯒꯤ ꯇꯦꯁꯇꯤꯃꯣꯅꯤꯌꯦꯜ, ꯃꯣꯏꯅ ꯑꯩꯒꯤ ꯁꯔꯚꯤꯁꯁꯦ ꯀꯃꯥꯏꯅ ꯇꯧꯋꯦ ꯍꯥꯏꯒꯦ, ꯑꯗꯩ ꯃꯣꯏꯒꯤ ꯔꯤꯖꯜ ꯀꯩꯀꯥꯗꯨꯁꯨ ꯊꯥꯒꯠꯂꯝꯅꯤ꯫ ꯅꯣꯏ ꯑꯗꯨꯝ ꯆꯦꯛ ꯑꯥꯎꯠ ꯇꯧꯒꯦꯁꯨ ꯌꯥꯔꯅꯤ꯫ ꯑꯗꯨꯅ ꯀꯩꯒꯨꯝꯕꯀꯣ ꯅꯪ ꯅꯁꯥꯅ ꯅꯪꯒꯤ ꯕꯣꯗꯤꯗꯣ ꯇ꯭ꯔꯥꯟꯁꯐꯣꯔꯝ ꯇꯧꯔꯒ ꯐꯤꯠꯅꯦꯁ ꯖꯔꯅꯤꯗ ꯆꯪꯉꯒ ꯅꯪꯒꯤ ꯄꯨꯟꯁꯤꯗꯨꯁꯨ ꯆꯦꯟꯖ ꯇꯧꯕ ꯄꯥꯝꯃꯕ, ꯋꯦꯠ ꯂꯣꯁꯀ ꯇꯧꯈꯥꯏꯔꯒ, ꯑꯗꯨ ꯑꯣꯏꯔꯒꯗꯤ ꯌꯥꯔꯦ꯫ ꯐꯣꯝꯒꯤ ꯂꯤꯡꯛꯇꯣ ꯗꯦꯁꯀ꯭ꯔꯤꯞꯁꯟꯒ ꯄꯤꯟ ꯀꯃꯦꯟꯒꯗ ꯍꯥꯞꯆꯔꯝꯃꯒꯦ꯫ ꯑꯗꯨꯝ ꯖꯣꯏꯟ ꯇꯧꯁꯜꯂꯣ, ꯐꯣꯝ ꯃꯦꯟꯁꯤꯟꯕꯤꯔꯣ, ꯑꯩꯅ ꯔꯤꯆ ꯑꯥꯎꯠ ꯇꯧꯖꯔꯒꯦ꯫ ꯑꯗꯨꯒ ꯋꯦꯠ ꯂꯣꯁ ꯇꯧꯕ ꯍꯧꯒꯥꯏꯔꯁꯤ꯫ ꯐꯔꯦ, ꯁꯤꯅꯦ ꯋꯥꯔꯤ ꯍꯥꯏꯕꯨ꯫ ꯉꯁꯤꯒꯤꯗꯤ ꯀꯥꯏꯅꯔꯁꯦ, ꯃꯊꯪ ꯚꯤꯗꯤꯑꯣꯗ ꯑꯃꯨꯛ ꯊꯦꯡꯅꯔꯁꯤ꯫